ꯉꯁꯤꯗꯤ ꯑꯩꯈꯣꯏ ꯃꯄꯨꯒꯤ ꯃꯆꯥꯅꯨꯄꯥꯒꯤꯅꯦꯀꯣ ꯃꯣꯏ ꯖꯥꯝ ꯂꯥꯏꯅꯤꯡ ꯇꯧꯕꯅꯦꯅꯅꯦ ꯇꯧꯔꯦꯕꯀꯣ ꯑꯗꯨꯒꯤ ꯖꯥꯝ ꯆꯥꯎꯅ ꯄ꯭ꯔꯣꯒ꯭ꯔꯥꯝ ꯇꯧꯗꯣꯔꯤꯑꯕ ꯑꯗꯨꯗꯨꯒꯤ ꯑꯩꯁꯨ ꯉꯁꯤ ꯃꯣꯏ ꯃꯟꯗꯤꯔꯗ ꯆꯠꯄꯒꯤꯁꯨ ꯍꯥꯏꯔꯛꯑꯦꯕꯀꯣ ꯑꯗꯨꯗꯨꯒꯤ ꯍꯧꯖꯤꯛ ꯂꯣꯏꯁꯤꯟꯕ ꯂꯣꯏꯔꯦ ꯁꯨꯃꯥꯏꯅ ꯁꯦꯠꯂꯦ ꯉꯁꯤꯁꯦ ꯒ꯭ꯔꯤꯟ ꯀꯂꯔ ꯉꯥꯛꯇ ꯁꯦꯠꯂꯛꯑꯅꯤꯅ ꯒ꯭ꯔꯤꯟ ꯁꯦꯠꯂꯦꯕꯀꯣ ꯑꯗꯣ ꯍꯧꯖꯤꯛ ꯂꯣꯏꯁꯤꯟꯕ ꯂꯣꯏꯔꯦ ꯊꯣꯛꯑꯅꯤ ꯃꯣꯏ ꯀꯅꯥꯝ ꯊꯣꯛꯅꯔꯛꯇ꯭ꯔꯤ ꯑꯗꯨꯅ ꯑꯩꯁꯨ ꯉꯥꯏꯔꯦꯕꯀꯣ ꯑꯁꯤꯅꯤ ꯑꯗꯨꯝ ꯃꯌꯥꯝ ꯆꯨꯃꯤꯟꯅꯁꯤ ꯃꯈꯥ ꯇꯥꯅ ꯀꯣꯟꯅ ꯎꯠꯂꯛꯄ ꯑꯃꯗꯤ ꯎꯠꯂꯛꯀꯦꯕꯀꯣ চৌত্রিশ কত ড্রেস লাগাইছিল নি খাইয়া দেখি মাথা পারি ꯁꯤꯒꯅ ꯑꯃꯨꯛ ꯃꯌꯥꯝ ꯀꯩꯅꯣ ꯑꯃꯗ ꯂꯥꯛꯑꯦ ꯑꯇꯣꯞꯄ ꯃꯟꯗꯤꯔ ꯑꯃꯗ ꯑꯃꯨꯛ ꯂꯥꯛꯑꯦ ꯃꯃꯥꯡꯒꯤꯗꯨꯅ ꯃꯟꯗꯤꯔ ꯑꯃꯅꯤ ꯑꯁꯤꯅ ꯃꯟꯗꯤꯔ ꯑꯃꯅꯤ ꯐꯖꯩ ꯃꯟꯗꯤꯔꯁꯦꯀꯣ ꯃꯊꯪꯗ ꯑꯃꯨꯛ ꯆꯪꯉꯅꯦꯕ ꯃꯟꯗꯤꯔ ꯑꯍꯨꯝ ꯃꯔꯤꯅꯦꯕ ꯆꯪꯗꯣꯏꯁꯦꯀꯣ ꯑꯗꯣ ꯃꯊꯪ ꯁꯨꯝ ꯎꯠꯂꯛꯀꯦꯕ ꯃꯌꯥꯝ ꯌꯦꯡꯃꯤꯟꯅꯁꯤꯀꯣ ꯈꯤꯇꯪ ꯁꯤꯌꯔ ꯇꯧꯖꯕꯁꯤꯅꯤ ꯃꯌꯥꯝꯗ ꯑꯩꯅ ꯑꯁꯨꯝ ꯑꯩꯅ ꯉꯁꯤ ꯇꯧꯔꯨꯕ ꯍꯥꯏꯗꯤ ꯑꯗꯨꯝ ꯆꯠꯂꯨꯕ ꯈꯣꯠꯂꯨꯕꯁꯦ ꯃꯌꯥꯝꯗꯁꯨ ꯁꯤꯌꯔ ꯇꯧꯅꯤꯡꯅ ꯁꯨꯝ ꯇꯧꯔꯛꯄꯅꯦꯕꯀꯣ
ꯍꯧꯖꯤꯛ ꯍꯜꯂꯛꯑꯦ ꯃꯌꯥꯝ ꯂꯥꯏ ꯃꯟꯗꯤꯔ ꯄꯨꯝꯅꯃꯛ ꯈꯣꯏꯔꯝꯃꯨꯔꯦ ꯑꯗꯨ ꯂꯣꯏꯔꯒ ꯍꯧꯖꯤꯛ ꯍꯜꯂꯛꯑꯒ ꯑꯃꯨꯛ ꯃꯃꯥꯅ ꯑꯥꯔꯁꯤꯕꯥꯠ ꯇꯧꯔꯤꯅꯦꯕꯀꯣ ꯃꯆꯥꯅꯤꯄꯥ ꯑꯁꯤ ꯑꯉꯥꯡꯁꯤꯅꯦꯕꯀꯣ ꯋꯥꯏꯠ ꯀꯂꯔꯒꯤ ꯀꯨꯔꯇꯥ ꯁꯦꯠꯂꯤꯁꯦ ꯑꯁꯤꯒꯤ ꯂꯥꯏꯃꯤꯡ ꯂꯧꯕꯅꯦꯕ ꯑꯗꯣ ꯃꯣꯏ ꯚꯥꯃꯣꯟꯒꯤ ꯅꯤꯌꯣꯝ ꯑꯣꯏ ꯃꯥꯜꯂꯦꯕ ꯁꯤꯁꯦ ꯚꯥꯃꯣꯟꯅꯗ ꯇꯧꯅꯩꯌꯦꯅ ꯁꯨꯃꯥꯏꯅ ꯍꯥꯏꯌꯦꯕꯀꯣ ꯑꯗꯨꯗꯣ ꯍꯧꯖꯤꯛ ꯃꯃꯥꯅ ꯃꯣꯏ ꯑꯥꯔꯁꯤꯕꯥꯠ ꯇꯧꯅꯦꯅ ꯐꯝꯃꯤ ꯑꯩꯈꯣꯏꯁꯨ ꯐꯝꯃꯒ ꯉꯥꯏꯍꯥꯛ ꯃꯣꯏ ꯑꯗꯨꯝ ꯃꯤꯁꯇ꯭ꯔꯤ ꯅꯨꯡꯁꯇ꯭ꯔꯤ ꯄꯤꯖꯔꯦꯕꯀꯣ ꯍꯩ ꯃꯍꯤ ꯄꯤꯊꯛꯅ ꯃꯤꯁꯇ꯭ꯔꯤ ꯄꯤꯖꯔꯦ ꯑꯗꯨ ꯂꯣꯏꯔꯒ ꯑꯃꯨꯛ ꯑꯩ ꯑꯁꯨꯝ ꯌꯨꯝꯗ ꯍꯜꯂꯦ ꯑꯁꯤꯅꯤ ꯀꯩꯅꯣ ꯇꯧꯔꯦ ꯃꯣꯏ ꯍꯧꯖꯤꯛ ꯀꯔꯤ ꯃꯣꯏꯅ ꯁꯨꯃꯥꯏꯅ ꯇꯧꯔꯤꯁꯦ ꯀꯩꯅꯣꯝ ꯙꯃꯥꯏ ꯍꯥꯏꯕ ꯀꯩꯅꯣꯝ ꯍꯥꯏꯅꯦꯀꯣ ꯑꯗꯣ ꯑꯩ ꯁꯨꯝ ꯅꯨꯡꯉꯥꯏꯅ ꯁꯤꯁꯨ ꯑꯩꯅ ꯁꯨꯝ ꯚꯤꯗꯤꯑꯣꯁꯦ ꯃꯇꯦꯛ ꯃꯇꯦꯛ ꯅꯝꯃꯤꯅꯦꯕꯀꯣ